ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯚꯨꯠ ꯑꯃꯁꯨꯡ ꯑꯐꯥꯎꯕ ꯌꯨꯇꯨꯕꯔ꯫ ꯍꯣꯔꯔ ꯁ꯭ꯇꯣꯔꯤꯁꯤꯒꯤ ꯔꯥꯏꯇꯔ ꯈꯨꯟꯗꯣꯡꯕꯝ ꯂꯟꯆꯦꯟꯕꯤ꯫ ꯍꯧꯖꯤꯛ ꯇꯥꯃꯤꯟꯅꯔꯁꯤ ꯍꯣꯔꯔ ꯁ꯭ꯇꯣꯔꯤ, ꯚꯨꯠ ꯑꯃꯁꯨꯡ ꯑꯐꯥꯎꯕ ꯌꯨꯇꯨꯕꯔ꯫ ꯖꯣꯔꯖ ꯌꯥꯏꯔꯤꯄꯣꯛ ꯕꯖꯥꯔꯗ ꯗꯨꯀꯥꯟ ꯐꯝꯅ ꯐꯝꯅ ꯑꯍꯥꯡꯕ ꯃꯇꯝꯗ ꯉꯥꯏꯍꯥꯛ ꯄꯣꯊꯥꯕ ꯑꯣꯏꯅ ꯃꯌꯥꯝꯒꯤꯁꯨ ꯅꯨꯡꯉꯥꯏꯅꯅꯕ ꯌꯨꯇꯨꯕ ꯆꯦꯅꯦꯜ ꯑꯃꯈꯛ ꯇꯧꯏ꯫ ꯃꯍꯥꯛꯀꯤ ꯌꯨꯇꯨꯕ ꯆꯦꯅꯦꯜ ꯑꯗꯨꯒꯤ ꯃꯃꯤꯡꯅ ꯀꯣꯝꯕꯤꯔꯩ ꯁ꯭ꯇꯣꯔꯤ ꯀꯂꯦꯛꯁꯟ ꯍꯥꯏꯗꯨꯅ ꯔꯣꯃꯥꯟꯇꯤꯛ ꯁ꯭ꯇꯣꯔꯤ ꯋꯥꯔꯤ ꯀꯌꯥ ꯃꯁꯥꯅ ꯏꯖꯗꯨꯅ ꯃꯁꯥꯅ ꯄꯥꯊꯣꯛꯆꯕꯅꯤ꯫ ꯃꯌꯥꯝꯅ ꯌꯥꯝꯅ ꯄꯥꯝꯅꯕ ꯃꯅꯤꯄꯨꯔ ꯃꯅꯨꯡꯗ ꯈꯔ ꯄꯣꯄꯨꯂꯔ ꯑꯣꯏꯔꯕ ꯌꯨꯇꯨꯕ ꯆꯦꯅꯦꯜ ꯑꯃꯈꯛꯅꯤ꯫ ꯅꯣꯡꯃ ꯃꯍꯥꯛꯀꯤ ꯗꯨꯀꯥꯟꯗ ꯃꯈꯣꯏꯒꯤ ꯂꯩꯀꯥꯏꯒꯤ ꯃꯅꯥꯎꯁꯤꯡ ꯊꯣꯛꯄ ꯔꯣꯃꯦꯜ ꯑꯃꯁꯨꯡ ꯃꯍꯥꯛꯀꯤ ꯃꯃꯥꯟꯅꯕ ꯑꯃꯒ ꯄꯨꯟꯅ ꯗꯨꯀꯥꯟꯗ ꯂꯥꯛꯈꯤ, ꯑꯗꯨꯒ ꯍꯥꯏꯔꯛꯂꯝꯃꯤ, "ꯇꯥꯃꯣ ꯖꯣꯔꯖ, ꯑꯁ, ꯅꯪꯒꯤ ꯆꯦꯅꯦꯜꯁꯤꯗꯤ ꯃꯩ ꯇꯥꯔꯦꯍꯦ꯫ ꯅꯪꯒꯤ ꯋꯥꯔꯤꯁꯤꯡꯁꯦ ꯅꯅꯥꯎꯁꯨ ꯂꯣꯏ ꯇꯥꯖꯔꯤꯕꯅꯤ꯫ ꯑꯗꯣ ꯉꯁꯤꯗꯤ ꯇꯥꯃꯣ ꯖꯣꯔꯖꯀ ꯇꯥꯟꯅꯗꯕ ꯌꯥꯗꯕ ꯋꯥꯐꯝ ꯑꯃ ꯂꯩꯗꯅ ꯂꯥꯛꯆꯔꯤꯕꯅꯤ꯫" "ꯀꯔꯤꯅꯣ? ꯀꯔꯤ ꯂꯩꯔꯒꯦ?" "ꯇꯥꯃꯣ, ꯅꯅꯥꯎ ꯑꯐꯥꯎꯕ ꯌꯨꯇꯨꯕꯔ ꯑꯃ ꯑꯣꯏꯅꯤꯡꯉꯤ꯫ ꯑꯗꯣ ꯀꯝꯗꯧꯅ ꯑꯐꯥꯎꯕ ꯌꯨꯇꯨꯕꯔ ꯑꯃ ꯑꯣꯏꯒꯗꯒꯦ? ꯇꯥꯃꯣꯒ ꯑꯃꯨꯛꯇ ꯇꯥꯟꯅꯖꯒꯦꯗꯅ ꯂꯥꯛꯆꯔꯤꯕꯁꯤꯅꯤ꯫" ꯖꯣꯔꯖꯅ, "ꯑꯦ, ꯏꯅꯥꯎꯗꯤ ꯀꯔꯤꯅꯣ ꯑꯣꯟꯊꯣꯛꯅ ꯊꯋꯥꯏ ꯌꯥꯎꯅ ꯌꯥꯝꯅ ꯁꯦꯔꯤꯌꯁ ꯑꯣꯏꯅ ꯍꯥꯏꯈ꯭ꯔꯦꯗ꯫ ꯀꯩꯗꯧꯕ ꯌꯥꯎꯔꯒꯦ ꯅꯪꯕꯣ? ꯍꯥ? ꯌꯨꯇꯨꯕꯔ ꯈꯪꯑꯣꯏ ꯑꯣꯏꯅꯤꯡꯂꯛꯏꯁꯤꯕꯨ ꯀꯩꯗꯧꯕ ꯌꯥꯎꯔꯒꯦꯕ?" "ꯇꯥꯃꯣ, ꯅꯅꯥꯎꯗ ꯌꯥꯝꯅ ꯅꯤꯡꯕ ꯀꯥꯏꯕ ꯊꯧꯗꯣꯛ ꯑꯃ ꯊꯣꯛꯏꯅꯦ꯫ ꯇꯥꯃꯣ, ꯌꯨꯇꯨꯕꯔ ꯄ꯭ꯔꯤꯇꯤ ꯈꯪꯉꯦꯗꯅ, ꯃꯍꯥꯛꯀ ꯑꯩꯒ ꯈꯪꯅꯔꯛꯄ ꯆꯍꯤ ꯑꯃ ꯈꯔ ꯍꯦꯜꯂꯛꯂꯕꯅꯤ꯫ ꯑꯗꯣ ꯉꯔꯥꯡꯁꯦ ꯇꯞꯇꯥ ꯉꯥꯡꯂꯛꯄꯩ ꯋꯥꯅꯤꯗ ꯐꯣꯟꯗ꯫ ꯃꯥꯗꯤ ꯃꯍꯥꯛꯀꯤ ꯁꯕꯁꯀ꯭ꯔꯥꯏꯕꯔ 50,000 ꯍꯦꯟꯅ ꯂꯩꯖꯔꯕꯅꯤ ꯀꯥꯏꯅ ꯌꯥꯝꯅ ꯀꯥꯛꯁꯤꯜꯂꯛꯄꯩ ꯋꯥꯅꯤꯗ ꯇꯥꯃꯣ꯫ ꯑꯗꯨꯅꯅꯦ, ꯃꯥꯒꯤ ꯃꯥꯡꯗ ꯑꯩꯁꯨ ꯑꯐꯥꯎꯕ ꯌꯨꯇꯨꯕꯔ ꯑꯃ ꯑꯣꯏꯗꯕ ꯌꯥꯗꯦ꯫ ꯑꯗꯨꯅ ꯇꯥꯃꯣꯒꯤ ꯁꯖꯦꯁꯟ ꯈꯔ ꯂꯧꯖꯒꯦꯅ ꯂꯥꯛꯏꯅꯤ꯫" "ꯅꯪꯒꯤ ꯋꯥꯔꯤꯁꯤꯁꯨ ꯅꯨꯡꯉꯥꯏꯔꯤꯌꯦ꯫ ꯍꯥ, ꯔꯣꯃꯦꯟ, ꯅꯪꯒꯤ ꯋꯥꯔꯤꯁꯤꯁꯨ ꯌꯥꯝꯅ ꯅꯨꯡꯉꯥꯏꯔꯤꯌꯦ꯫ ꯑꯗꯣ ꯇꯥꯃꯣ, ꯌꯨꯇꯨꯕꯀꯤꯁꯤꯕꯨ ꯒꯨꯒꯜ ꯑꯦꯗꯁꯦꯟꯁꯅ ꯃꯣꯅꯤꯇꯥꯏꯖꯦꯁꯟ ꯄꯤꯕꯁꯤꯕꯨ ꯅꯣꯡꯃꯗ ꯀꯥ ꯄꯤꯍꯟꯕ ꯌꯥꯔꯣꯏꯗ꯭ꯔꯣ? ꯌꯥꯏꯅ, ꯀꯔꯤꯒꯤ ꯌꯥꯔꯣꯏ? ꯑꯗꯣ ꯅꯪ ꯅꯣꯡꯃꯗ 1K subscriber, 4K ꯋꯥꯆ ꯑꯋꯥꯔ ꯐꯪꯕ ꯉꯝꯕ ꯇꯥꯕ꯫ ꯑꯗꯨ ꯑꯣꯏꯔꯕꯗꯤ ꯑꯗꯨꯝ ꯃꯣꯅꯤꯇꯥꯏꯖꯦꯁꯟ ꯄꯤꯔꯛꯀꯅꯤ ꯀꯩꯅꯣ꯫ ꯑꯗꯣ ꯇꯥꯃꯣ, ꯇꯥꯃꯣꯅ ꯎꯄꯥꯏ ꯑꯃ ꯇꯧꯗꯨꯅꯅꯦ, ꯅꯅꯥꯎꯒꯤ ꯃꯇꯦꯡ ꯄꯥꯡꯕꯤꯌꯨ꯫ ꯇꯥꯃꯣꯒꯤ ꯂꯃꯟꯁꯨꯅꯦ, ꯅꯅꯥꯎꯅ ꯂꯦꯝ ꯃꯥꯡꯍꯟꯖꯔꯣꯏ꯫ ꯑꯗꯣ ꯇꯥꯃꯣ, ꯄ꯭ꯔꯤꯇꯤꯒꯤ ꯃꯥꯡꯗ ꯑꯩꯁꯦ ꯑꯐꯥꯎꯕ ꯌꯨꯇꯨꯕꯔ ꯑꯃ ꯌꯥꯝꯅ ꯊꯨꯅ ꯑꯊꯨꯕ ꯃꯇꯝꯗ ꯑꯣꯏꯗꯕ ꯌꯥꯗꯦ꯫ ꯑꯩ ꯇꯁꯦꯡꯅ ꯄ꯭ꯔꯤꯇꯤꯁꯦ ꯀꯥꯏꯅꯕꯁꯨ ꯄꯥꯝꯗꯕ ꯇꯥꯃꯣ꯫ ꯑꯗꯨꯅꯅꯤꯀꯣ ꯇꯥꯃꯣꯗ ꯍꯥꯏꯖꯔꯤꯁꯦ꯫ ꯖꯣꯔꯖ ꯋꯥꯈꯜ ꯉꯥꯏꯍꯥꯛ ꯇꯧꯏ, ꯑꯗꯨꯒ ꯍꯥꯏꯔꯛꯏ, "ꯔꯣꯃꯦꯟ, ꯑꯃꯈꯛꯇꯤ ꯂꯩꯍꯦ꯫ ꯁꯨꯞꯅꯒꯤꯅꯦ, ꯚꯤꯗꯤꯑꯣ ꯑꯃꯈꯛꯇꯗ ꯚꯥꯏꯔꯦꯜ ꯆꯠꯂꯒꯅꯦ, ꯅꯣꯡꯃꯈꯛꯇꯗ ꯅꯪ ꯃꯣꯅꯤꯇꯥꯏꯖꯦꯁꯟ ꯐꯪꯕ ꯌꯥꯕ ꯂꯝꯕꯤ ꯑꯃꯈꯛꯇꯪꯗꯤ ꯑꯩꯒꯤ ꯀꯣꯛꯇ ꯂꯩ꯫ ꯃꯁꯤ ꯅꯪꯅ ꯍꯦꯛ ꯄꯥꯡꯊꯣꯛꯄ ꯉꯝꯂꯕ, ꯅꯪ ꯁꯣꯏꯗꯅ ꯑꯐꯥꯎꯕ ꯌꯨꯇꯨꯕꯔ ꯑꯃꯗꯤ ꯑꯣꯏꯕ ꯁꯣꯏꯗ꯭ꯔꯦꯕꯣ꯫" "ꯀꯔꯤ ꯇꯥꯃꯣ? ꯚꯤꯗꯤꯑꯣ ꯑꯃꯈꯛꯇꯗ ꯃꯣꯅꯤꯇꯥꯏꯖꯦꯁꯟꯁꯨ ꯇꯧꯕ, ꯑꯩꯁꯨ ꯑꯐꯥꯎꯕ ꯌꯨꯇꯨꯕꯔ ꯑꯣꯏꯕ? ꯇꯥꯃꯣ, ꯇꯧꯒꯦꯅꯦ꯫ ꯍꯥꯏꯌꯨꯅꯦ, ꯀꯔꯝꯕ ꯚꯤꯗꯤꯑꯣꯅꯣ, ꯀꯔꯝ ꯍꯥꯏꯅ ꯅꯝꯒꯗꯕꯅꯣ, ꯀꯗꯥꯏꯗ ꯅꯝꯒꯗꯕꯅꯣ ꯍꯥꯏꯔꯛꯑꯣꯅꯦ ꯇꯥꯃꯣ, ꯑꯩ ꯁꯣꯏꯗꯅ ꯉꯝꯅꯅꯕ ꯍꯣꯠꯅꯖꯒꯦ꯫ ꯍꯥꯏꯔꯛꯑꯣꯕ꯫" ꯖꯣꯔꯖꯅ ꯍꯥꯏꯔꯛꯏ, "ꯑꯗꯨꯕꯨꯔꯣ, ꯑꯩꯈꯣꯏꯒꯤ ꯌꯥꯏꯔꯤꯄꯣꯛ ꯕꯖꯥꯔꯗꯒꯤꯅꯅꯦ, ꯄꯦꯆꯤ ꯇꯥꯕ ꯂꯧꯕꯨꯛ ꯃꯌꯥꯏꯗ ꯁꯥꯡꯅ ꯆꯠꯂꯤꯕ ꯂꯝꯕꯤꯁꯦ, ꯂꯝꯕꯤꯁꯦ ꯅꯪꯁꯨ ꯆꯠꯂꯝꯂꯒꯅꯤ꯫ ꯁꯤꯒꯤ ꯂꯝꯕꯤꯁꯦ, ꯂꯝꯕꯤꯁꯤꯒꯤ ꯃꯌꯥꯏ ꯆꯜꯂꯛꯄ ꯑꯗꯨꯋꯥꯏꯗ ꯍꯩꯅꯧ ꯄꯥꯝꯕꯤ ꯑꯆꯧꯕ ꯑꯃ ꯍꯧꯕꯅꯦ꯫ ꯍꯩꯅꯧ ꯄꯥꯝꯕꯤ ꯑꯗꯨꯒꯤ ꯍꯦꯛ ꯃꯌꯥꯗꯅꯦ, ꯄꯨꯈ꯭ꯔꯤ ꯃꯆꯥ ꯑꯃꯁꯨ ꯂꯩꯕꯅꯦ꯫ ꯃꯐꯝꯗꯣ ꯌꯥꯝꯅ ꯁꯣꯡꯕꯅꯤ, ꯀꯅꯥꯃꯠꯇ ꯆꯪꯅꯗꯕꯒꯤ꯫" "ꯇꯥꯃꯣ, ꯑꯗꯨꯒꯤ ꯃꯐꯝꯗꯨꯗꯤ ꯃꯤꯅ ꯌꯥꯝꯅ ꯍꯥꯏꯅꯕ ꯃꯐꯝꯗꯨꯅꯦꯍꯦ꯫ ꯑꯍꯤꯡ ꯀꯅꯥꯃꯠꯇ ꯃꯇꯦꯛꯇꯣ ꯂꯥꯟꯅ ꯆꯠꯄ ꯉꯝꯗꯦ ꯍꯥꯏꯅꯕ ꯃꯐꯝꯗꯨ ꯅꯠꯇ꯭ꯔꯣ?" "ꯍꯣꯏꯅꯦ, ꯍꯣꯏꯅꯦ, ꯑꯗꯨꯅꯤꯅꯦ꯫ ꯑꯗꯨꯗꯅꯦ, ꯑꯍꯤꯡ ꯑꯃ ꯅꯪꯅꯅꯦ, ꯃꯗꯨꯗ ꯀꯦꯃꯦꯔꯥ ꯅꯝꯂꯒ ꯃꯌꯥꯝꯗ ꯊꯥꯗꯣꯛꯄ ꯉꯝꯂꯕ, ꯅꯪꯒꯤ ꯚꯤꯗꯤꯑꯣꯗꯣ ꯁꯣꯏꯗꯅ ꯚꯥꯏꯔꯦꯜ ꯆꯠꯀꯅꯤ꯫ ꯑꯗꯨꯒꯅꯦ, ꯃꯣꯅꯤꯇꯥꯏꯖꯦꯁꯟꯁꯨ ꯅꯣꯡꯃꯈꯛꯇꯗ ꯐꯪꯒꯅꯤ꯫" "ꯇꯥꯃꯣ, ꯑꯗꯨꯕꯨ ꯉꯝꯒꯗ꯭ꯔꯅꯦ?" ꯖꯣꯔꯖꯅ, "ꯉꯝꯅꯤꯌꯦ, ꯉꯝꯅꯤꯌꯦ, ꯑꯩꯅ ꯉꯝꯅꯕ ꯁꯤꯜꯂꯒ ꯂꯣꯏꯔꯦ꯫ ꯅꯪꯒꯤ ꯚꯤꯗꯤꯑꯣꯗꯣ ꯏꯪꯂꯤꯁꯇꯅꯦ ꯑꯩꯅ ꯁꯕꯇꯥꯏꯇꯜ ꯃꯇꯦꯛ ꯃꯇꯦꯛ ꯊꯥꯕꯤꯅꯤ, ꯑꯗꯨꯒꯅꯦ ꯇꯥꯏꯇꯜꯗꯨꯁꯨ ꯏꯪꯂꯤꯁꯇ ꯄꯤꯅꯤ, ꯑꯗꯨꯒ ꯅꯪꯒꯤ ꯇꯦꯒ, ꯀꯤꯋꯥꯔꯗꯅꯆꯤꯡꯕꯁꯤꯡ ꯑꯗꯣ ꯃꯐꯝ ꯆꯥꯅ ꯆꯥꯅ ꯑꯩꯅ ꯍꯥꯞꯇꯨꯅꯅꯦ ꯚꯤꯗꯤꯑꯣꯗꯣ ꯚꯥꯏꯔꯦꯜ ꯁꯣꯏꯗꯅ ꯑꯣꯏꯍꯟꯒꯗꯧꯔꯤꯕꯅꯤ꯫ ꯏꯟꯗꯤꯌꯥꯒꯤꯇ ꯅꯠꯇꯅ ꯋꯥꯔꯜ ꯀ꯭ꯂꯥꯁ ꯐꯥꯎꯕꯗ ꯚꯤꯗꯤꯑꯣꯗꯣ ꯚꯥꯏꯔꯦꯜ ꯆꯠꯍꯟꯒꯗꯧꯔꯤꯕꯅꯤꯅꯦ꯫ ꯇꯥꯃꯣ, ꯀꯔꯤ ꯊꯧꯗꯣꯛ ꯊꯣꯛꯈꯤꯕ ꯂꯩꯕꯒꯦ? ꯃꯗꯨꯕꯨ ꯃꯌꯥꯝꯅ ꯑꯍꯤꯡ ꯍꯦꯛ ꯌꯧꯕꯗ ꯃꯗꯨꯒꯤ ꯖꯒꯥꯗꯣ ꯆꯠꯄ ꯉꯝꯅꯗꯦ ꯍꯥꯏꯔꯤꯁꯤꯕꯣ? ꯃꯐꯝ ꯑꯗꯨꯗ ꯀꯔꯤ ꯊꯧꯗꯣꯛ ꯊꯣꯛꯈꯤꯕ ꯂꯩꯕꯅꯣ? ꯅꯅꯥꯎꯗ ꯑꯝꯇ ꯂꯤꯕꯤꯔꯛꯑꯣꯅꯦ꯫ ꯔꯣꯃꯦꯟꯅ ꯍꯥꯏꯔꯛꯈꯤ꯫ ꯖꯣꯔꯖꯅ, "ꯃꯐꯝ ꯑꯗꯨꯗ ꯃꯤ ꯁꯤꯈꯤꯕꯒꯤ ꯊꯧꯗꯣꯛ ꯑꯅꯤꯈꯛ ꯊꯣꯛꯈꯤꯌꯦ꯫ ꯑꯩꯈꯣꯏꯅ ꯑꯉꯥꯡ ꯑꯣꯏꯔꯤꯉꯩ ꯃꯇꯝꯗ ꯊꯣꯛꯈꯤꯕ ꯋꯥꯔꯤꯅꯤ꯫ ꯍꯧꯖꯤꯛ ꯍꯩꯅꯧ ꯍꯧꯔꯤꯕ ꯃꯐꯝ ꯑꯗꯣ ꯇꯦꯁꯤꯗꯒꯤ ꯃꯤꯑꯣꯏ ꯑꯃꯈꯛꯀꯤ ꯂꯧꯐꯝꯅꯤ꯫ ꯂꯧ ꯑꯗꯨꯒꯤ ꯃꯄꯨ ꯅꯨꯄꯥ ꯑꯗꯣ ꯌꯥꯝꯅ ꯉꯥꯎꯁꯤꯟꯅꯕ, ꯑꯗꯨꯒꯅꯦ, ꯃꯍꯥꯛꯀꯤ ꯃꯆꯥꯅꯨꯄꯤ ꯑꯍꯜꯗꯣ ꯂꯩꯁꯥꯕꯤ ꯃꯆꯥ ꯐꯥꯔꯛꯂꯕ ꯃꯇꯝꯗ ꯃꯥꯅꯅꯦ, ꯃꯆꯥꯁꯤꯡꯒꯤ ꯃꯥꯏ ꯀꯔꯤꯃꯠꯇ ꯌꯦꯡꯗꯕ ꯃꯈꯩ ꯌꯨ ꯊꯛꯆꯤꯜꯂꯒ ꯃꯤꯒꯤ ꯅꯨꯄꯤ ꯑꯉꯥꯡꯗ ꯀꯥꯔꯟ ꯇꯥꯕ, ꯑꯗꯨꯒ ꯌꯨꯝꯗ ꯍꯟꯖꯤꯜꯂꯛꯂꯒꯅꯦ, ꯃꯇꯨ ꯃꯆꯥꯁꯤꯡꯕꯨ ꯊꯤꯅ ꯊꯤꯅ ꯉꯥꯡꯕ ꯆꯩꯕ, ꯐꯨꯕ ꯀꯌꯥ ꯇꯧꯕꯗꯒꯤ ꯃꯆꯥꯅꯨꯄꯤꯗꯣ ꯃꯍꯥꯛꯀ ꯈꯪꯅꯖꯔꯝꯕ, ꯌꯥꯝꯅ ꯅꯨꯡꯁꯤꯅꯖꯔꯝꯕ ꯃꯍꯥꯛꯀꯤ ꯕꯣꯏꯐ꯭ꯔꯦꯟꯗꯣ ꯀꯥꯏꯅꯈꯤ ꯍꯥꯏ꯫ ꯃꯗꯨꯒꯤ ꯅꯨꯡꯉꯥꯏꯇꯕ, ꯏꯀꯥꯏꯕ ꯀꯌꯥ ꯑꯗꯨꯅ ꯂꯩꯁꯥꯕꯤ ꯃꯆꯥꯗꯣ ꯃꯈꯣꯏꯒꯤ ꯂꯧꯗ ꯂꯥꯛꯂꯒꯅꯦ, ꯅꯣꯡꯃ ꯃꯤ ꯂꯩꯅꯗꯕ ꯇꯥꯂꯛ ꯑꯃꯗ ꯍꯧꯖꯤꯛ ꯍꯧꯔꯤꯕ ꯍꯩꯅꯧ ꯄꯥꯝꯕꯤ ꯑꯗꯨꯗꯅꯦ, ꯃꯁꯥ ꯃꯊꯟꯇ ꯊꯧꯔꯤ ꯌꯥꯟꯗꯨꯅ ꯁꯤꯖꯈꯤꯕꯅꯦ ꯍꯥꯏ꯫ ꯁꯤꯉꯝꯗꯅ ꯁꯤꯈꯤꯕ ꯃꯥꯒꯤ ꯑꯥꯇꯃꯥ ꯑꯗꯨꯅꯅꯦ, ꯃꯐꯝ ꯑꯗꯨꯗ ꯂꯥꯛꯄ, ꯂꯝꯕꯤ ꯑꯗꯨꯗ ꯂꯥꯛꯄ ꯃꯤ ꯈꯨꯗꯤꯡꯗꯅꯦ, ꯌꯥꯝ ꯊꯤꯅ ꯊꯤꯅ ꯇꯝꯅꯩ ꯍꯥꯏꯌꯦ꯫ ꯑꯗꯨꯗꯒꯤꯗꯤ ꯇꯝꯅꯃꯟꯗꯅꯅꯦ, ꯀꯅꯥꯃꯠꯇꯅ ꯃꯐꯝ ꯑꯗꯣ ꯑꯍꯤꯡꯗ, ꯑꯌꯨꯛ ꯅꯨꯡꯊꯤꯜ ꯐꯥꯎꯕꯗꯅꯦ, ꯃꯤ ꯑꯃꯈꯛꯇ ꯆꯠꯄ ꯐꯥꯎꯕꯗ ꯌꯥꯝ ꯊꯤꯅ ꯇꯝꯅ ꯃꯥꯜꯂꯦ꯫ ꯃꯗꯨꯗꯒꯤꯗꯤꯅꯦ, ꯃꯍꯥꯛꯅ ꯊꯧꯔꯤ ꯌꯥꯟꯗꯨꯅ ꯁꯤꯔꯝꯕ ꯍꯩꯅꯧ ꯄꯥꯝꯕꯤ ꯑꯗꯣ ꯁꯤꯈꯤꯕ ꯂꯩꯁꯥꯕꯤ ꯑꯗꯨꯒꯤꯅꯦ, ꯃꯄꯥꯅ ꯃꯤ ꯅꯦꯛꯂꯒ ꯌꯥꯟꯊꯠꯍꯜꯂꯦ ꯍꯥꯏꯌꯦ꯫ ꯑꯗꯨꯗꯒꯤꯗꯤ ꯃꯈꯣꯏꯅ ꯍꯩꯅꯧ ꯄꯥꯝꯕꯤ ꯑꯗꯣ ꯌꯥꯜꯂꯤꯉꯩꯗ ꯃꯊꯛꯇꯒꯤ ꯎꯁꯥ ꯑꯃꯅꯦ ꯃꯇꯣꯝꯇ ꯇꯦꯛꯂꯒ ꯇꯥꯔꯛꯂꯒ ꯌꯥꯜꯂꯤꯕ ꯅꯨꯄꯥ ꯑꯗꯨꯒꯤ ꯂꯋꯥꯏꯗ ꯊꯣꯝꯗꯨꯅꯅꯦ, ꯅꯨꯄꯥ ꯑꯗꯨꯁꯨ ꯃꯐꯝ ꯑꯗꯨꯃꯛꯇꯗ ꯁꯤꯈꯤ ꯍꯥꯏ꯫ ꯃꯇꯝ ꯑꯗꯨꯗꯒꯤ ꯍꯧꯅ ꯉꯁꯤ ꯐꯥꯎꯕꯗ ꯃꯐꯝ ꯑꯗꯨꯗ ꯀꯅꯥ ꯑꯃꯠꯇ ꯆꯪꯕ ꯉꯝꯅꯗꯅꯅꯦ ꯂꯩꯔꯛꯂꯤꯕꯅꯤ꯫ ꯑꯗꯨꯕꯨ ꯉꯁꯤ ꯐꯥꯎꯕꯗ ꯃꯤ ꯍꯥꯠꯄ ꯅꯠꯇ꯭ꯔꯒꯅꯅꯦ ꯃꯤ ꯁꯤꯈꯤꯕꯒꯤ ꯑꯇꯣꯞꯄ ꯄꯥꯎꯗꯤ ꯇꯥꯗꯦ꯫ ꯑꯗꯨꯒ ꯌꯥꯝ ꯊꯤꯅꯗꯤ ꯇꯝꯅꯩ ꯍꯥꯏ꯫ ꯃꯐꯝ ꯑꯗꯣ ꯑꯍꯤꯡ ꯑꯃꯇꯪ ꯀꯝꯗꯧꯒꯦ ꯍꯥꯏꯅ ꯅꯪꯅꯅꯦ ꯔꯦꯀꯣꯔꯗꯤꯡ ꯂꯧꯕ ꯉꯝꯂꯗꯤꯅꯦ, ꯃꯗꯨꯒꯤ ꯚꯤꯗꯤꯑꯣꯗꯣ ꯚꯥꯏꯔꯦꯜ ꯆꯠꯍꯜꯂꯕꯗꯤ ꯁꯣꯏꯗꯅ ꯅꯪ ꯑꯐꯥꯎꯕ ꯌꯨꯇꯨꯕꯔ ꯑꯃꯗꯤ ꯁꯣꯏꯗ꯭ꯔꯦꯍꯦ꯫" ꯔꯣꯃꯦꯟꯅ, "ꯇꯥꯃꯣ ꯖꯣꯔꯖ, ꯌꯥꯝ ꯅꯨꯡꯉꯥꯏꯖꯔꯦ꯫ ꯇꯥꯃꯣ ꯖꯣꯔꯖꯅ ꯍꯤꯟꯠꯁ ꯈꯔ ꯄꯤꯕꯤꯕ ꯚꯤꯗꯤꯑꯣꯗꯣ ꯍꯌꯦꯡꯃꯛ ꯅꯝꯅꯅꯕ ꯊꯧꯔꯥꯡ ꯇꯧꯔꯨꯔꯒꯦ꯫ ꯑꯩ ꯆꯠꯂꯒꯦ" ꯍꯥꯏꯔꯝꯂꯒ ꯔꯣꯃꯦꯟ ꯃꯃꯥꯟꯅꯕꯗꯨꯒ ꯂꯣꯏꯅꯅ ꯆꯠꯃꯤꯟꯅꯈꯤ꯫ ꯁꯤꯗ ꯔꯣꯃꯦꯟꯅ ꯃꯍꯥꯛꯀꯤ ꯃꯃꯥꯟꯅꯕ ꯑꯗꯨꯁꯨ ꯚꯤꯗꯤꯑꯣ ꯔꯦꯀꯣꯔꯗꯤꯡ ꯇꯧꯕꯗꯣ ꯑꯍꯤꯡꯗꯨꯃ ꯂꯩꯃꯤꯟꯅꯁꯤ ꯍꯥꯏꯔꯨꯕꯗ ꯌꯥꯔꯛꯇ꯭ꯔꯦ꯫ ꯔꯣꯃꯦꯟꯅ, "ꯐꯔꯦ, ꯅꯈꯣꯏꯅ ꯌꯥꯗ꯭ꯔꯕꯁꯨ ꯇꯣꯛꯑꯣ, ꯑꯩꯗꯤ ꯇꯧꯒꯅꯤ ꯍꯥꯏꯗꯨꯅ ꯂꯦꯞꯈ꯭ꯔꯦ꯫ ꯃꯔꯝꯗꯤ ꯑꯩ ꯄ꯭ꯔꯤꯇꯤꯒ ꯀꯥꯏꯅꯕ ꯌꯥꯔꯣꯏ꯫ ꯑꯩ ꯃꯥꯒꯤ ꯃꯥꯡꯗ ꯑꯐꯥꯎꯕ ꯌꯨꯇꯨꯕꯔ ꯑꯃ ꯑꯣꯏꯗꯕ ꯌꯥꯗꯦ" ꯍꯥꯏꯕꯒꯤ ꯋꯥꯈꯜꯁꯤꯗ ꯔꯣꯃꯦꯟꯅ ꯂꯩꯀꯥꯏ ꯑꯗꯨꯗ ꯂꯩꯕ ꯃꯨꯁꯂꯤꯝ ꯃꯥꯏꯕ ꯑꯃꯒꯤ ꯃꯅꯥꯛꯇ ꯆꯠꯇꯨꯅ ꯕꯖ꯭ꯔꯄꯨꯇ꯭ꯔꯗ ꯀꯔꯤ ꯀꯔꯤꯅꯣ ꯃꯟꯇ꯭ꯔ ꯈꯔ ꯏꯍꯟꯗꯨꯅ ꯔꯣꯃꯦꯟꯅ ꯃꯁꯥꯗ ꯍꯥꯞꯆꯤꯜꯂꯦ꯫ ꯑꯗꯨꯒ ꯚꯨꯠ ꯄ꯭ꯔꯦꯠꯅ ꯁꯣꯛꯄ, ꯄꯥꯏꯕ ꯆꯪꯕ ꯉꯝꯂꯣꯏꯗꯕ ꯁꯛ ꯈꯔꯁꯨ ꯃꯥꯏꯕ ꯑꯗꯨꯗꯒꯤ ꯂꯧꯔꯛꯂꯦ꯫ ꯔꯣꯃꯦꯟꯅ ꯃꯊꯪꯒꯤ ꯅꯨꯃꯤꯠꯇ ꯑꯌꯨꯛꯇ ꯃꯃꯥꯟꯅꯕ ꯑꯃꯗꯒꯤ ꯃꯣꯕꯥꯏꯜ ꯁ꯭ꯇꯦꯟ ꯑꯃꯁꯨ ꯋꯥꯏꯔꯨꯔꯦ꯫ ꯑꯗꯨꯒ ꯅꯨꯃꯤꯗꯥꯡ ꯋꯥꯏꯔꯝꯗ ꯃꯇꯣꯝꯇ ꯆꯠꯇꯨꯅ ꯅꯨꯃꯤꯠ ꯇꯥꯗ꯭ꯔꯤꯉꯩꯗ ꯃꯤꯅ ꯆꯪꯕ ꯉꯝꯅꯗꯕ ꯃꯐꯝ ꯑꯗꯨꯒꯤ ꯑꯀꯣꯏꯕꯗꯣ ꯃꯍꯥꯛꯅ ꯃꯣꯕꯥꯏꯜꯗ ꯔꯦꯀꯣꯔꯗꯤꯡ ꯐꯖꯅ ꯂꯧꯁꯤꯜꯂꯝꯃꯤ꯫ ꯃꯍꯥꯛ ꯃꯁꯥꯗ ꯃꯐꯝ ꯑꯗꯣ ꯍꯦꯛ ꯌꯧꯕꯗ ꯊꯨꯛ ꯊꯨꯛ ꯂꯥꯎꯕ ꯑꯃꯗꯤ ꯐꯥꯎꯏ꯫ ꯑꯗꯨꯕꯨ ꯑꯐꯥꯎꯕ ꯌꯨꯇꯨꯕꯔ ꯑꯃ ꯑꯣꯏꯗꯕ ꯌꯥꯗꯦ, ꯄ꯭ꯔꯤꯇꯤꯒ ꯃꯍꯥꯛꯀ ꯀꯥꯏꯅꯕ ꯌꯥꯗꯦ ꯍꯥꯏꯕꯒꯤ ꯋꯥꯈꯜꯂꯣꯟꯗ ꯑꯀꯤꯕꯒ ꯑꯃꯠꯇ ꯆꯪꯈꯤꯗ꯭ꯔꯦ꯫ ꯌꯨꯝꯗ ꯑꯃꯨꯛ ꯍꯜꯂꯛꯇꯨꯅ ꯃꯃꯥꯗ, "ꯃꯃꯥ, ꯑꯩ ꯄꯦꯁꯤꯗ ꯏꯃꯥꯟꯅꯕ ꯑꯃꯒꯤ ꯕꯥꯔꯗꯦ ꯌꯥꯎꯗꯕ ꯌꯥꯗꯦ꯫ ꯑꯩ ꯍꯌꯦꯡ ꯉꯟꯇꯥꯅ ꯌꯨꯝꯗ ꯑꯃꯨꯛ ꯂꯥꯛꯀꯅꯤ꯫ ꯉꯁꯤꯒꯤ ꯑꯍꯤꯡꯁꯦ ꯑꯩꯒꯤ ꯃꯔꯨꯞꯇꯨꯒꯤ ꯌꯨꯝꯗ ꯂꯩꯒꯅꯤ" ꯍꯥꯏꯔꯝꯂꯒ ꯃꯍꯥꯛꯅ ꯃꯣꯕꯥꯏꯜ ꯑꯃꯗꯤ ꯀꯦꯃꯦꯔꯥ, ꯑꯇꯩ ꯑꯍꯤꯡ ꯂꯩꯕꯗ ꯆꯪꯒꯗꯕ ꯄꯣꯠꯆꯩ ꯈꯔ ꯁꯨꯅ ꯕꯦꯒ ꯃꯆꯥ ꯑꯃꯗ ꯍꯥꯞꯆꯤꯜꯂꯒ ꯌꯥꯏꯔꯤꯄꯣꯛ ꯕꯖꯥꯔꯗꯒꯤ ꯑꯉꯥꯡꯕꯗꯣ ꯂꯤꯛꯂꯤ ꯃꯆꯥ ꯑꯃ ꯄꯥꯏꯁꯤꯜꯂꯒ ꯂꯥꯛꯂꯦ꯫ ꯌꯥꯏꯔꯤꯄꯣꯛꯀꯤ ꯃꯃꯤꯡ ꯆꯠꯂꯕ ꯃꯨꯁꯂꯤꯝ ꯃꯥꯏꯕ ꯑꯗꯨꯅ ꯄꯤꯔꯛꯄ ꯕꯖ꯭ꯔꯄꯨꯇ꯭ꯔꯗ ꯏꯔꯛꯄ ꯃꯟꯇ꯭ꯔꯒꯤ ꯄꯣꯠꯂꯝꯁꯤꯡ ꯑꯗꯣ ꯃꯁꯥꯗ ꯌꯥꯎꯔꯕꯅꯤꯅ ꯑꯀꯤꯕꯁꯨ ꯈꯔ ꯐꯔꯦ꯫ ꯑꯁꯤꯗꯁꯨ ꯅꯠꯇꯅ ꯌꯥꯏꯔꯤꯄꯣꯛ ꯕꯖꯥꯔꯗꯒꯤ ꯌꯥꯎꯔꯛꯄ ꯑꯉꯥꯡꯕ ꯂꯤꯛꯂꯤ ꯃꯆꯥ ꯑꯗꯨꯅ ꯂꯥꯏꯅꯤꯡ ꯊꯥꯔꯦ꯫ ꯔꯣꯃꯦꯟ ꯍꯧꯖꯤꯛꯇꯤ ꯃꯁꯥꯗ ꯑꯀꯤꯕ ꯐꯥꯎꯗ꯭ꯔꯦ꯫ ꯍꯦꯟꯅ ꯍꯦꯟꯅ ꯊꯧꯅꯥ ꯂꯩꯈꯠꯂꯛꯄꯒꯨꯝ ꯇꯧꯔꯛꯏ꯫ ꯃꯁꯥꯗꯣ ꯐꯣꯡ ꯐꯣꯡ ꯁꯥꯒꯠꯂꯛꯏ꯫ ꯃꯤꯅ ꯆꯪꯅꯗ꯭ꯔꯕ ꯃꯐꯝ ꯑꯗꯨꯗ ꯃꯍꯥꯛꯅ ꯆꯪꯂꯛꯂꯒ ꯃꯣꯕꯥꯏꯜ ꯁ꯭ꯇꯦꯟ ꯑꯗꯣ ꯊꯥꯗꯨꯅ ꯃꯣꯕꯥꯏꯜ ꯑꯗꯣ ꯄꯥꯟꯁꯤꯜꯂꯒ ꯀꯦꯃꯦꯔꯥ ꯔꯦꯗꯤ ꯇꯧꯏ꯫ ꯑꯗꯨꯒ ꯃꯍꯥꯛꯅ ꯄꯨꯔꯛꯄ ꯇꯣꯔꯆ ꯂꯥꯏꯠ ꯑꯗꯣ ꯀꯥꯞ ꯀꯥꯞꯇꯨꯅ ꯃꯐꯝ ꯑꯗꯨꯗꯒꯤ ꯁꯤꯡꯇꯦꯛ ꯁꯤꯡꯀꯥꯏ ꯈꯔ ꯈꯨꯟꯒꯠꯂꯒ ꯃꯩ ꯆꯝꯈꯠꯄ ꯍꯧꯏ꯫ ꯔꯣꯃꯦꯟꯅ ꯇꯣꯔꯆ ꯂꯥꯏꯠ ꯄꯤꯠ ꯄꯤꯠ ꯀꯥꯞꯂꯛꯄꯗ ꯄꯨꯈ꯭ꯔꯤ ꯃꯄꯥꯜ ꯑꯗꯨꯗ ꯍꯧꯗꯣꯡ ꯑꯃꯨꯕꯤ ꯑꯃ ꯃꯃꯤꯠ ꯑꯗꯨ ꯏꯔꯪ ꯂꯪꯅ ꯐꯝꯗꯨꯅ ꯂꯩꯔꯝꯕꯗꯣ ꯍꯦꯛ ꯇꯥꯔꯨꯕꯗ ꯈꯪꯄ꯭ꯔꯦꯛ ꯈꯪꯉꯤ꯫ ꯑꯗꯨꯕꯨ ꯃꯁꯥ ꯃꯇꯣꯝꯇ ꯄꯨꯛꯅꯤꯡ ꯐꯥꯊꯖꯩ꯫ ꯃꯨꯔꯨꯝ ꯃꯨꯔꯨꯝ ꯁꯣꯜꯂꯤ꯫ "ꯑꯦ, ꯍꯧꯔꯕ꯭ꯔꯥ? ꯍꯧꯔꯕ꯭ꯔꯥ? ꯔꯦꯀꯣꯔꯗꯤꯡ ꯍꯧꯔꯒꯦꯀꯣ, ꯔꯦꯀꯣꯔꯗꯤꯡ ꯍꯧꯔꯒꯦꯀꯣ" ꯁꯤ ꯍꯥꯏꯔꯒ ꯃꯍꯥꯛꯅ ꯚꯤꯗꯤꯑꯣ ꯔꯦꯀꯣꯔꯗꯤꯡ ꯇꯧꯕ ꯍꯧꯏ꯫ ꯄꯨꯈ꯭ꯔꯤꯒꯤ ꯑꯋꯥꯡꯂꯣꯝ ꯊꯪꯕ ꯎ ꯄꯥꯝꯕꯤ ꯃꯌꯥꯝ ꯍꯧꯔꯤꯕꯗꯣ, ꯑꯗꯨꯒꯤ ꯃꯔꯛꯇꯒꯤ ꯅꯨꯄꯤ ꯑꯃ ꯀꯞꯄꯒꯤ ꯈꯣꯟꯖꯦꯜ ꯇꯥꯕ ꯍꯧꯔꯛꯏ꯫ ꯔꯣꯃꯦꯟ ꯃꯇꯣꯝꯇ ꯄꯨꯛꯅꯤꯡ ꯐꯥꯊꯖꯩ, ꯑꯗꯨꯒ ꯑꯉꯥꯡꯕ ꯂꯤꯛꯂꯤ ꯃꯆꯥꯗꯣ ꯈꯔꯒ ꯑꯃꯨꯛ ꯊꯥꯖꯤꯜꯂꯤ꯫ ꯈꯨꯠ ꯅꯥꯝꯃꯅ ꯃꯣꯕꯥꯏꯜ ꯄꯥꯏꯔꯒ, ꯈꯨꯠ ꯅꯥꯝꯃ ꯑꯃꯅ ꯇꯣꯔꯆ ꯂꯥꯏꯠꯇꯣ ꯄꯤꯠ ꯄꯤꯠ ꯀꯥꯞ ꯀꯥꯞꯇꯨꯅ ꯔꯦꯀꯣꯔꯗꯤꯡ ꯇꯧꯔꯤ꯫ ꯄꯨꯈ꯭ꯔꯤ ꯃꯌꯥꯏꯔꯣꯝꯗ ꯃꯤ ꯏꯔꯣꯏꯕꯗꯧꯅ ꯖꯥꯝ ꯖꯥꯝ ꯂꯥꯎꯕ ꯃꯈꯣꯜ ꯄꯨꯈ꯭ꯔꯤ ꯑꯗꯣꯝꯗ ꯇꯥꯔꯛꯄꯗ, ꯈꯨꯠ ꯇꯣꯔꯆ ꯂꯥꯏꯠꯇꯣ ꯄꯨꯈ꯭ꯔꯤ ꯑꯗꯣꯝꯗ ꯀꯥꯞꯇꯨꯅ ꯚꯤꯗꯤꯑꯣ ꯔꯦꯀꯣꯔꯗꯤꯡ ꯇꯧꯏ꯫ ꯀꯔꯤꯁꯨ ꯂꯩꯕꯁꯨ ꯎꯗꯦ꯫ ꯏꯁꯤꯡ ꯑꯗꯨꯁꯨ ꯀꯔꯤꯃꯠꯇ ꯂꯦꯡꯗꯦ꯫ ꯔꯣꯃꯦꯟꯒꯤ ꯇꯨꯡꯗ ꯀꯅꯥꯒꯨꯝꯕ ꯑꯃ ꯍꯨꯠ ꯂꯥꯎꯅ ꯆꯦꯟꯈꯤꯕꯒꯤ ꯁꯥꯃꯤꯜ ꯑꯃ ꯐꯪꯕꯗ ꯂꯩꯊꯣꯔꯛꯇꯨꯅ ꯇꯣꯔꯆ ꯂꯥꯏꯠ ꯑꯗꯣ ꯄꯤꯠ ꯄꯤꯠ ꯀꯥꯞꯇꯨꯅ ꯀꯣꯏꯌꯦꯡ ꯌꯦꯡꯉꯤ꯫ ꯀꯔꯤꯃꯠꯇ ꯎꯗꯦ꯫ ꯔꯣꯃꯦꯟꯅ ꯃꯍꯥꯛꯅ ꯍꯩꯅꯧ ꯃꯈꯣꯡꯗ ꯃꯩ ꯊꯥꯔꯤꯕꯗꯣ, ꯃꯗꯨꯒꯤ ꯃꯌꯥꯗ ꯀꯅꯥꯒꯨꯝꯕꯤ ꯅꯨꯄꯤ ꯃꯥꯟꯕꯤ ꯑꯃ ꯐꯝꯂꯒ ꯃꯩ ꯇꯤꯛꯂꯤꯕꯗꯣ ꯃꯍꯥꯛꯅ ꯎꯔꯦ꯫ ꯔꯣꯃꯦꯟ ꯃꯁꯥꯗꯤ ꯀꯤꯕꯅ ꯊꯛ ꯊꯛ ꯅꯤꯛꯂꯦ꯫ ꯑꯗꯨꯕꯨ ꯅꯤꯁꯥꯒꯤ ꯑꯩꯒ ꯄ꯭ꯔꯤꯇꯤ ꯀꯥꯏꯅꯔꯗ꯭ꯔꯥ ꯍꯥꯏꯕꯒꯤ ꯄꯥꯈꯠꯄꯒꯤ ꯑꯋꯥꯕꯒ ꯃꯌꯥꯝ ꯑꯗꯨꯅ ꯊꯧꯅꯥ ꯑꯣꯏꯗꯨꯅ ꯃꯍꯥꯛ ꯇꯣꯔꯆ ꯂꯥꯏꯠ ꯑꯗꯣ ꯀꯥꯞ ꯀꯥꯞꯇꯨꯅ ꯚꯤꯗꯤꯑꯣ ꯔꯦꯀꯣꯔꯗꯤꯡ ꯇꯧꯕ ꯍꯣꯠꯅꯔꯤ꯫ ꯍꯩꯅꯧ ꯃꯈꯥꯗ ꯃꯩ ꯇꯤꯛꯇꯨꯅ ꯂꯩꯕ ꯁꯛꯇꯝ ꯑꯗꯣ ꯚꯤꯗꯤꯑꯣ ꯔꯦꯀꯣꯔꯗꯤꯡ ꯇꯧꯕ ꯍꯣꯠꯅꯔꯤꯉꯩꯗ ꯃꯍꯥꯛꯀꯤ ꯇꯨꯡꯗ ꯌꯥꯝꯅ ꯅꯛꯅ ꯍꯨꯏꯁ ꯂꯥꯎꯅ ꯀꯅꯥꯒꯨꯝꯕ ꯑꯃ ꯆꯦꯟꯈꯤꯕꯒꯤ ꯁꯥꯃꯤꯜ ꯑꯃ ꯐꯥꯎꯔꯛꯈꯤ꯫ ꯑꯗꯨꯒ ꯂꯩꯔꯤꯕ ꯄꯨꯈ꯭ꯔꯤ ꯑꯗꯨꯗ ꯖꯥꯝ ꯂꯥꯎꯅ ꯆꯣꯡꯊꯈꯤ꯫ ꯔꯣꯃꯦꯟꯅ ꯍꯨꯠ ꯂꯥꯎꯅ ꯂꯩꯊꯣꯔꯛꯇꯨꯅ ꯇꯣꯔꯆ ꯂꯥꯏꯠ ꯑꯗꯣ ꯄꯤꯔꯣꯝꯗ ꯀꯥꯞꯂꯛꯄꯗ ꯃꯍꯥꯛꯀꯤ ꯍꯦꯛ ꯃꯃꯥꯡꯃꯛꯇꯗ ꯌꯥꯝꯅ ꯇꯝꯊꯤꯔꯕꯤ ꯅꯨꯄꯤ ꯑꯃꯒꯤ ꯁꯛꯐꯝ ꯑꯗꯣ ꯂꯦꯞꯇꯨꯅ ꯂꯩꯕꯗꯨꯗ ꯇꯣꯔꯆ ꯑꯗꯣ ꯆꯞ ꯆꯥꯅ ꯀꯥꯞꯂꯨꯔꯦ꯫ ꯔꯣꯃꯦꯟ "ꯏꯃꯥ!" ꯍꯥꯏꯅ ꯈꯪꯄ꯭ꯔꯦꯛ ꯈꯪꯅ ꯂꯣꯡꯅ ꯇꯨꯔꯛꯏ꯫ ꯑꯗꯨꯗꯒꯤ ꯐꯨꯛ ꯍꯧꯒꯠꯇꯨꯅ ꯁꯣꯔꯣꯛ ꯃꯥꯏꯀꯩꯔꯣꯝꯗ ꯄꯔꯞ ꯄꯔꯞ ꯆꯦꯜꯂꯛꯏ꯫ ꯍꯩꯅꯧ ꯄꯥꯝꯕꯤꯒꯤ ꯃꯁꯥ ꯃꯔꯦꯡꯁꯤꯡ ꯑꯗꯣ ꯃꯁꯥ ꯃꯊꯟꯇꯅ ꯐꯦꯔꯦ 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 ꯍꯥꯏꯔꯛꯈꯤ꯫ ꯔꯣꯃꯦꯟ "ꯏꯒ ꯀꯥꯏꯅꯔꯒ ꯀꯥꯏꯅꯔꯦ, ꯊꯋꯥꯏꯕꯨ ꯍꯤꯡꯍꯧꯔꯗꯤ ꯄ꯭ꯔꯤꯇꯤꯗꯒꯤ ꯍꯦꯟꯕ ꯑꯃꯃꯨꯛ ꯈꯪꯅꯔꯛꯄꯁꯨ ꯌꯥꯏ" ꯈꯜꯂꯗꯨꯅ ꯄꯔꯞ ꯄꯔꯞ ꯆꯦꯜꯂꯛꯂꯝꯃꯤ꯫ ꯑꯗꯨꯒ ꯃꯣꯕꯥꯏꯜ ꯁ꯭ꯇꯦꯟ ꯑꯗꯨꯗ ꯃꯍꯥꯛꯀꯤ ꯃꯣꯕꯥꯏꯜ ꯑꯗꯣ ꯍꯥꯞꯆꯤꯜꯂꯦ꯫ ꯑꯗꯨꯒ ꯀꯦꯃꯦꯔꯥ ꯑꯗꯣ ꯍꯩꯅꯧ ꯄꯥꯝꯕꯤ ꯑꯗꯣꯝꯗ ꯑꯣꯟꯁꯤꯜꯂꯒ ꯀꯦꯃꯦꯔꯥ ꯑꯣꯟ ꯊꯝꯂꯝꯂꯒ ꯃꯍꯥꯛꯀꯤ ꯕꯥꯏꯛ ꯂꯩꯔꯤꯕ ꯖꯒꯥ ꯑꯗꯣꯝꯗ ꯎꯞꯊꯨ ꯎꯞꯊꯨ ꯇꯨꯗꯨꯅ ꯆꯦꯜꯂꯛꯂꯝꯃꯤ꯫ ꯃꯍꯥꯛ ꯑꯁꯤꯅ ꯌꯨꯝ ꯐꯥꯎꯕꯗꯤ ꯌꯧꯔꯛꯂꯦ꯫ ꯀꯤꯃꯟꯕꯅ ꯑꯍꯤꯡ ꯑꯗꯨꯁꯨ ꯇꯨꯝꯕ ꯌꯥꯗ꯭ꯔꯦ꯫ ꯑꯗꯨꯕꯨ ꯃꯍꯥꯛ ꯍꯤꯗꯥꯛ ꯈꯔ ꯊꯛꯂꯨꯕꯗꯣ ꯃꯃꯥꯈꯣꯏꯅ ꯈꯪꯈꯤꯗ꯭ꯔꯥ ꯈꯟꯗꯨꯅ ꯗꯁꯨ ꯀꯔꯤꯃꯠꯇꯁꯨ ꯍꯥꯏꯗꯅ ꯅꯣꯡ ꯉꯥꯟꯐꯨꯡ ꯉꯥꯟꯐꯨꯡ ꯇꯧꯔꯛꯄ ꯃꯇꯝ ꯑꯗꯨ ꯐꯥꯎꯕ ꯉꯥꯏꯗꯨꯅ ꯂꯩꯔꯦ꯫ ꯅꯣꯡ ꯉꯥꯟꯐꯨꯡ ꯉꯥꯟꯐꯨꯡ ꯇꯧꯔꯛꯂꯕꯗ ꯃꯍꯥꯛ ꯊꯨꯅ ꯃꯍꯥꯛꯀꯤ ꯒꯥꯔꯤ ꯑꯗꯨ ꯄꯨꯗꯨꯅ ꯉꯔꯥꯡꯒꯤ ꯃꯐꯝ ꯑꯗꯨ ꯇꯥꯟꯅ ꯑꯃꯨꯛ ꯂꯥꯛꯂꯦ꯫ ꯃꯍꯥꯛꯅ ꯆꯥꯏꯈꯥꯏꯔꯝꯕ ꯄꯣꯠꯆꯩꯁꯤꯡ ꯑꯗꯣ ꯃꯐꯝ ꯆꯥꯅ ꯂꯣꯏꯁꯤꯜꯂꯕ ꯃꯇꯨꯡꯗ, ꯀꯦꯃꯦꯔꯥ, ꯇꯣꯔꯆ ꯂꯥꯏꯠꯅꯆꯤꯡꯕꯁꯤꯡ ꯑꯗꯣ ꯃꯆꯤ ꯃꯆꯤꯗ ꯇꯥꯗꯨꯅ ꯂꯩꯔꯝꯂꯤꯕꯁꯤꯡ ꯑꯗꯣ ꯈꯨꯟꯒꯠꯂꯒ ꯄꯨꯔꯛꯂꯦ꯫ ꯑꯗꯨꯒ ꯌꯨꯝꯗ ꯆꯪꯗꯅ ꯃꯍꯥꯛꯀꯤ ꯇꯥꯃꯣ ꯖꯣꯔꯖ ꯈꯣꯏꯒꯤ ꯌꯨꯝꯗ ꯗꯥꯏꯔꯦꯛ ꯂꯥꯛꯂꯦ꯫ ꯖꯣꯔꯖ ꯃꯇꯝ ꯑꯗꯨꯗ ꯇꯨꯝꯕ ꯍꯧꯒꯠꯂꯝꯗ꯭ꯔꯤ꯫ ꯃꯍꯥꯛꯅ ꯍꯧꯗꯣꯛꯇꯨꯅ ꯍꯧꯒꯠꯍꯜꯂꯦ꯫ ꯑꯗꯨꯒ ꯉꯔꯥꯡꯒꯤ ꯊꯧꯗꯣꯛꯇꯨꯒꯤ ꯋꯥꯔꯤ ꯄꯨꯝꯕ ꯑꯃꯠꯇ ꯆꯤꯠꯊꯗꯅ ꯂꯤꯔꯦ꯫ ꯃꯗꯨꯒꯤ ꯃꯇꯨꯡꯗ ꯃꯈꯣꯏꯅꯤ ꯆꯪꯗꯨꯅ ꯉꯔꯥꯡ ꯀꯦꯃꯦꯔꯥꯗ ꯅꯝꯈꯤꯕ ꯔꯦꯀꯣꯔꯗꯤꯡ ꯑꯗꯣ ꯌꯦꯡꯃꯤꯟꯅꯔꯦ꯫ ꯉꯔꯥꯡ ꯃꯍꯥꯛꯅꯗꯤ ꯊꯦꯡꯅꯈꯤꯗꯕ ꯑꯀꯤꯕ ꯁꯛꯇꯝ ꯀꯌꯥ ꯀꯦꯃꯦꯔꯥ ꯑꯗꯨꯗ ꯌꯥꯎꯗꯨꯅ ꯂꯩꯔꯝꯕꯗꯣ ꯃꯈꯣꯏꯅꯤꯅ ꯎꯔꯦ꯫ ꯍꯩꯅꯧ ꯄꯥꯝꯕꯤ ꯑꯗꯨꯗ ꯅꯨꯄꯤ ꯑꯗꯨꯅ ꯌꯥꯟꯗꯨꯅ ꯂꯩꯕꯒꯤ ꯁꯛꯇꯝ ꯑꯗꯣ ꯃꯍꯥꯛꯅ ꯃꯩ ꯊꯥꯔꯤꯕ ꯃꯩꯐꯝ ꯑꯗꯨꯒꯤ ꯍꯦꯛ ꯃꯊꯛꯇ ꯎꯔꯤ꯫ ꯑꯗꯨꯒ ꯃꯍꯥꯛꯅ ꯉꯔꯥꯡ ꯎꯈꯤꯗꯕ ꯄꯨꯈ꯭ꯔꯤ ꯑꯗꯨꯗꯁꯨ ꯇꯝꯊꯤꯔꯕ ꯅꯨꯄꯤ ꯑꯃꯒꯤ ꯁꯥꯊꯤꯔꯕ, ꯌꯦꯡꯍꯩꯗ꯭ꯔꯕ, ꯑꯀꯤꯕ ꯐꯪꯂꯕ ꯁꯛꯇꯝ ꯑꯃ ꯄꯨꯈ꯭ꯔꯤ ꯑꯗꯨꯗ ꯏꯔꯣꯏꯗꯨꯅ ꯁꯥꯟꯅꯔꯤꯕ ꯑꯗꯨꯁꯨ ꯀꯦꯃꯦꯔꯥ ꯑꯗꯨꯗ ꯌꯥꯎꯔꯝꯂꯤ꯫ ꯖꯣꯔꯖꯅ ꯔꯣꯃꯦꯟꯕꯨ ꯍꯥꯏꯅꯤꯡꯉꯥꯏ ꯂꯩꯇꯅ ꯊꯥꯒꯠꯂꯝꯃꯤ꯫ ꯁꯣꯏꯗꯅ ꯑꯐꯥꯎꯕ ꯌꯨꯇꯨꯕꯔ ꯑꯃ ꯑꯣꯏꯕ ꯉꯝꯂꯒꯅꯤ ꯍꯥꯏꯕꯒꯤ ꯊꯥꯖꯕꯁꯨ ꯄꯤꯔꯝꯃꯤ꯫ ꯖꯣꯔꯖꯅ ꯚꯤꯗꯤꯑꯣ ꯑꯗꯨꯕꯨ ꯐꯖꯅ ꯏꯗꯤꯇꯤꯡ ꯇꯧꯕꯤꯔꯒ ꯏꯪꯂꯤꯁ ꯁꯕꯇꯥꯏꯇꯜ ꯃꯇꯦꯛ ꯃꯇꯦꯛ ꯊꯥꯔꯦ, ꯑꯗꯨꯒ ꯇꯥꯏꯇꯜ ꯑꯗꯨꯅ "The Real Haunted Place of Manipur: One Night Challenge" ꯍꯥꯏꯅ ꯇꯥꯏꯇꯜ ꯄꯤꯔꯒ ꯚꯤꯗꯤꯑꯣ ꯑꯗꯣ ꯇꯦꯛ ꯑꯃꯗꯤ ꯀꯤꯋꯥꯔꯗꯁ ꯃꯐꯝ ꯆꯥꯅ ꯍꯥꯞꯇꯨꯅ ꯚꯤꯗꯤꯑꯣ ꯑꯗꯣ ꯔꯤꯂꯤꯁ ꯇꯧꯕꯗ 24 ꯑꯋꯥꯔꯒꯤ ꯃꯅꯨꯡꯗ 1M viewers ꯐꯪꯗꯨꯅ ꯑꯃꯗꯤ 12K subscriber ꯂꯥꯟꯗꯨꯅ ꯃꯤꯌꯥꯝꯅ ꯁꯛꯈꯪꯅꯔꯕ ꯌꯨꯇꯨꯕꯔ ꯑꯃ 24 ꯑꯋꯥꯔꯒꯤ ꯃꯅꯨꯡꯗ ꯁꯛꯈꯪꯂꯕ ꯆꯦꯅꯦꯜ ꯑꯃ ꯑꯣꯏꯕ ꯉꯝꯈꯤ꯫ ꯄ꯭ꯔꯤꯇꯤꯅ ꯔꯣꯃꯦꯟꯕꯨ ꯍꯟꯅ ꯍꯟꯅ ꯃꯍꯥꯛꯀꯤ ꯊꯧꯅꯥ ꯑꯗꯨꯒꯤꯗꯃꯛ ꯊꯥꯒꯠꯈꯤ꯫ "ꯑꯁꯨꯛ ꯅꯨꯄꯥ ꯊꯣꯛꯄ ꯃꯍꯥꯛꯁꯦ ꯑꯩꯒꯤꯗꯃꯛꯇ ꯏꯁꯣꯔꯅ ꯊꯥꯕꯤꯔꯛꯂꯕꯅꯤ" ꯍꯥꯏꯕ ꯄ꯭ꯔꯤꯇꯤꯒꯤ ꯋꯥꯍꯩ ꯇꯥꯕꯗ ꯔꯣꯃꯦꯟ ꯉꯝꯈꯩ ꯂꯩꯇꯅ ꯍꯔꯥꯎꯖꯈꯤ꯫ ꯔꯣꯃꯦꯟꯒꯤ ꯊꯧꯅꯥ ꯐꯕ ꯋꯥꯔꯤ ꯑꯗꯣ ꯃꯐꯝ ꯈꯨꯗꯤꯡ ꯏꯟꯅꯔꯛꯈꯤ, ꯑꯗꯨꯒ ꯃꯍꯥꯛꯅ ꯄ꯭ꯔꯤꯇꯤꯕꯨꯁꯨ ꯀꯌꯥꯝ ꯅꯨꯡꯁꯤꯖꯕꯒꯦ ꯍꯥꯏꯕꯗꯣ ꯋꯥꯔꯤ ꯑꯗꯨꯅ ꯃꯌꯦꯛ ꯁꯦꯡꯅ ꯇꯥꯛꯈꯤ꯫ ꯔꯣꯃꯦꯟꯅ ꯄ꯭ꯔꯤꯇꯤꯒꯤꯗꯃꯛ ꯇꯧꯈꯤꯕ ꯊꯕꯛ ꯑꯗꯨꯒꯤꯗꯃꯛ ꯋꯥꯔꯤ ꯏꯕꯗ, ꯕ꯭ꯂꯣꯒ ꯅꯝꯕꯗ ꯌꯨꯇꯨꯕꯔ ꯃꯁꯤꯡ ꯈꯪꯗꯅ ꯚꯤꯌꯨꯋꯔ ꯂꯤꯁꯤꯡ ꯀꯌꯥ ꯀꯌꯥ ꯐꯪꯕ ꯉꯝꯅꯈꯤ꯫ ꯔꯣꯃꯦꯟꯒꯤ ꯃꯃꯥꯅꯗꯤ ꯋꯥꯔꯤꯁꯤꯡ ꯑꯗꯣ ꯇꯥꯔꯨꯔꯒ ꯔꯣꯃꯦꯟꯕꯨ ꯍꯟꯅ ꯍꯟꯅ ꯆꯩꯈꯤ, ꯑꯗꯨꯒ ꯃꯇꯣꯝꯇ ꯀꯞꯆꯈꯤ꯫ ꯑꯁꯤꯒꯨꯝꯕ ꯊꯕꯛ ꯑꯁꯦ ꯃꯇꯨꯡꯗ ꯑꯃꯨꯛ ꯍꯟꯅ ꯇꯧꯗꯅꯕꯁꯨ ꯍꯥꯏꯔꯝꯃꯤ꯫ ꯃꯇꯝ ꯈꯔ ꯂꯩꯔꯒ ꯔꯣꯃꯦꯜ ꯑꯃꯁꯨꯡ ꯄ꯭ꯔꯤꯇꯤ ꯌꯨꯝ ꯄꯥꯟꯃꯤꯟꯅꯔꯦ꯫ ꯌꯨꯝ ꯄꯥꯜꯂꯕ ꯃꯇꯨꯡꯗ ꯃꯅꯤꯄꯨꯔꯒꯤ ꯑꯐꯥꯎꯕ ꯑꯏꯕ ꯑꯏꯕꯤ ꯀꯌꯥ ꯃꯈꯣꯏꯒꯤ ꯃꯅꯥꯛꯇ ꯇꯠꯇꯅ ꯂꯥꯛꯇꯨꯅ ꯃꯈꯣꯏꯒꯤ ꯋꯥꯔꯤ ꯑꯁꯦ ꯅꯣꯚꯦꯜ ꯑꯣꯏꯅ ꯏꯊꯣꯛꯆꯒꯦ ꯍꯥꯏꯅ ꯇꯛꯅꯕ ꯍꯧꯔꯔꯦ꯫